ꯃꯦꯝꯆꯧꯕꯤꯕꯨ ꯑꯩꯈꯣꯏꯅ ꯊꯦꯡꯅꯖꯈꯤꯕꯁꯤ ꯑꯣꯖꯥꯒꯤ ꯑꯅꯤꯁꯨꯕ ꯁꯩꯔꯦꯡꯒꯤ ꯂꯥꯏꯔꯤꯛ ꯑꯦꯟꯊꯣꯂꯣꯖꯤ ꯑꯟꯗ꯭ꯔꯣꯒꯤ ꯃꯌꯤꯞ ꯐꯣꯡꯕꯗꯅꯤ ꯍꯥꯏꯅ ꯈꯟꯖꯩ꯫ ꯃꯇꯝ ꯑꯗꯨ 1990ꯒꯤ ꯃꯇꯝꯅꯤ꯫ ꯑꯗꯨꯒ ꯐꯣꯡꯈꯤꯕꯅ ꯍꯤꯟꯗꯤ ꯄꯔꯤꯁꯥꯗꯇ, ꯍꯧꯖꯤꯛꯅ ꯊꯨꯒꯥꯏꯈ꯭ꯔꯕ ꯃꯐꯝ ꯑꯁꯤꯗ ꯐꯣꯡꯈꯤꯕꯅꯤ꯫ ꯑꯣꯖꯥꯒꯤ ꯁꯩꯔꯦꯡ ꯂꯥꯏꯔꯤꯛ ꯑꯁꯤ ꯊꯦꯡꯅꯈꯤꯕꯗ ꯑꯩꯈꯣꯏꯅ ꯏꯅꯧ ꯅꯧꯅ ꯊꯣꯛꯄ ꯑꯃꯗꯤ ꯋꯥꯍꯩ ꯂꯤꯛꯄ, ꯁꯩꯔꯦꯡ ꯑꯇꯦꯟꯕ ꯑꯣꯏꯕ, ꯑꯗꯨꯒ ꯐꯣꯡꯗꯣꯛꯅꯤꯡꯉꯤꯕ ꯋꯥꯍꯩ, ꯄꯨꯛꯅꯤꯡꯒꯤ ꯋꯥꯐꯝ, ꯊꯃꯣꯏꯒꯤ ꯋꯥꯐꯝ ꯑꯗꯨ ꯍꯛꯊꯦꯡꯅꯅ ꯀꯔꯤꯃꯠꯇ ꯂꯧꯊꯣꯛ ꯂꯧꯀꯣꯏ ꯂꯩꯇꯅ ꯀꯣꯏꯗꯅ ꯍꯛꯊꯦꯡꯅꯅ ꯐꯣꯡꯗꯣꯛꯄ ꯑꯁꯤꯅꯤ꯫ ꯍꯥꯏꯔꯤꯕ ꯑꯣꯖꯥꯒꯤ ꯈꯨꯐꯣꯡꯗꯣꯛ ꯑꯁꯤꯅ ꯑꯄꯥꯕꯁꯤꯡꯗ, ꯈꯨꯗꯝ ꯑꯣꯏꯅ ꯅꯍꯥ ꯑꯣꯏꯔꯤꯕ ꯑꯩꯈꯣꯏꯒꯤ ꯏꯐꯝꯗ ꯃꯇꯝ ꯄꯨꯝꯕ ꯄꯨꯛꯅꯤꯡꯗ ꯊꯃꯣꯏꯗ ꯋꯥꯍꯩꯁꯤꯡ ꯑꯁꯦ ꯂꯩꯍꯧꯅꯕꯒꯤ ꯃꯔꯝ ꯑꯃ ꯑꯣꯏꯍꯜꯂꯤ꯫ ꯃꯇꯝ ꯑꯗꯨ ꯑꯩꯈꯣꯏ ꯑꯉꯥꯡ ꯑꯣꯏꯔꯤ ꯑꯃꯁꯨꯡ ꯁꯥꯇ꯭ꯔ ꯑꯣꯏꯔꯤ꯫ ꯑꯁꯤꯅ ꯑꯏꯕꯁꯤꯡꯒꯤ, ꯑꯣꯖꯥꯁꯤꯡꯒꯤ ꯃꯔꯨꯝ ꯊꯨꯞꯅ ꯈꯔ ꯂꯣꯜꯂꯞ ꯂꯣꯜꯂꯞ ꯏꯀꯥꯏ ꯏꯀꯥꯏ ꯊꯧꯔꯝꯁꯤꯡ ꯑꯗꯨ ꯌꯥꯎꯕ ꯍꯧꯔꯛꯄꯒꯤ ꯇꯥꯟꯖꯥ ꯑꯗꯨꯗꯅꯤ꯫ ꯂꯥꯏꯕꯛ ꯐꯕ ꯍꯥꯏꯒꯗ꯭ꯔꯥ, ꯑꯣꯖꯥꯒꯤ ꯑꯅꯤꯁꯨꯕ, ꯍꯥꯏꯕꯗꯤ ꯑꯅꯤꯁꯨꯕ ꯅꯠꯇꯦ, ꯑꯔꯣꯏꯕꯅꯤ, ꯈ꯭ꯋꯥꯏꯗꯒꯤ ꯂꯦꯇꯦꯁ ꯁꯩꯔꯦꯡꯒꯤ ꯂꯥꯏꯔꯤꯛ ꯊꯃꯝꯕ ꯑꯍꯤꯡ ꯑꯁꯤ ꯐꯣꯡꯕ ꯃꯇꯝꯗ ꯏꯁꯥ ꯃꯅꯤꯄꯨꯔꯗ ꯂꯩꯕꯗꯒꯤ ꯌꯥꯎꯕꯒꯤ ꯈꯨꯗꯣꯡꯆꯥꯕ ꯐꯪꯗꯨꯅ ꯌꯥꯎꯖꯈꯤ꯫ ꯑꯉꯛꯄ ꯑꯃꯗꯤ ꯑꯩꯈꯣꯏꯗ ꯅꯤꯡꯁꯤꯡꯅꯤꯡꯉꯥꯏ ꯑꯣꯏꯕ ꯑꯃꯗꯤ ꯂꯥꯏꯔꯤꯛ ꯐꯣꯡꯕꯒꯤ ꯊꯧꯔꯝ ꯑꯁꯤ ꯑꯩꯈꯣꯏꯅ ꯌꯥꯎꯈꯤꯕꯗ ꯍꯟꯗꯛꯀꯤ ꯂꯥꯏꯔꯤꯛ ꯐꯣꯡꯕꯒꯤ ꯊꯧꯔꯝ ꯑꯁꯤꯅ ꯈ꯭ꯋꯥꯏꯗꯒꯤ ꯏꯇꯣꯞ ꯇꯣꯞꯄꯤ ꯍꯥꯏꯅ ꯂꯧꯕ ꯇꯥꯏ꯫ ꯃꯔꯝꯗꯤ ꯂꯥꯏꯔꯤꯛ ꯐꯣꯡꯕꯒꯤ ꯊꯧꯔꯝꯗ ꯂꯥꯏꯔꯤꯛ ꯃꯁꯛ ꯇꯥꯛꯂꯤꯕꯤ ꯑꯣꯖꯥ ꯑꯁꯤꯅ ꯑꯣꯖꯥꯒꯤ ꯁꯩꯔꯦꯡ ꯂꯥꯏꯔꯤꯛ ꯑꯁꯤ ꯅꯩꯅꯕ ꯍꯧꯔꯛꯄꯗ ꯑꯗꯨꯛꯀꯤ ꯃꯇꯤꯛ ꯏꯃꯣꯁꯅꯦꯜ ꯑꯣꯏꯔꯛꯄꯗꯒꯤ ꯃꯌꯥꯝꯒꯤ ꯃꯃꯥꯡꯗ ꯏꯐꯣꯡ ꯐꯣꯡꯅ ꯀꯞꯊꯣꯔꯛꯄ ꯑꯗꯨꯅꯤ꯫ ꯊꯪꯅꯔꯤꯕ ꯑꯩꯒꯤ ꯃꯔꯨꯞ ꯑꯗꯨꯅ ꯋꯥꯐꯝ ꯑꯁꯤ ꯃꯍꯥꯛꯀꯤ ꯆꯤꯟꯗꯒꯤ ꯊꯣꯔꯛꯈꯤ, ꯃꯗꯨꯗꯤ ꯂꯥꯏꯔꯤꯛ ꯐꯣꯡꯕꯒꯤ ꯊꯧꯔꯝꯗ ꯂꯥꯏꯔꯤꯛ ꯃꯁꯛ ꯇꯥꯛꯄꯗ ꯑꯁꯨꯛ ꯌꯥꯝꯅ ꯏꯃꯣꯁꯅꯦꯜ ꯑꯣꯏꯈ꯭ꯔꯕ꯫ ꯑꯩꯍꯥꯛꯅ ꯑꯣꯖꯥꯒꯤ ꯈꯨꯠ ꯑꯗꯨ ꯂꯧꯔꯒ ꯀꯟꯅ ꯄꯥꯏꯁꯤꯜꯂꯝꯃꯤ ꯑꯃꯁꯨꯡ ꯋꯥꯐꯝꯁꯤꯡ ꯑꯗꯨ ꯇꯦꯟꯁꯤꯜꯍꯜꯂꯝꯃꯤ꯫ ꯑꯩꯍꯥꯛꯅ ꯌꯨꯝ ꯌꯧꯔꯒ ꯑꯩꯅ ꯂꯥꯏꯔꯤꯛ ꯑꯁꯤ ꯉꯥꯏꯉꯝꯗꯅ ꯄꯥꯕ ꯃꯇꯝꯗ, ꯇꯁꯦꯡꯅ ꯍꯥꯏꯔꯕꯗ, ꯂꯥꯏꯔꯤꯛ ꯑꯁꯤ ꯄꯥꯊ ꯄꯥꯊ ꯂꯃꯥꯏꯁꯤꯡ ꯑꯁꯤ ꯈꯨꯝꯖꯤꯟꯕꯒꯤ ꯃꯑꯣꯡ ꯑꯃ ꯂꯥꯛꯂꯝꯃꯤ꯫ ꯃꯗꯨꯗꯤ ꯁꯩꯔꯦꯡꯁꯤꯡ ꯑꯁꯤ ꯑꯗꯨꯛꯀꯤ ꯃꯇꯤꯛ ꯊꯣꯠ ꯅꯧꯕ ꯑꯃꯁꯨꯡ ꯄꯨꯟꯁꯤꯒꯤ ꯅꯨꯡꯁꯤꯕꯅ ꯍꯩꯖꯤꯜꯂꯕ ꯁꯩꯔꯦꯡ ꯉꯥꯛꯇ ꯑꯣꯏꯅ ꯇꯧꯏ꯫ ꯌꯦꯡꯕꯤꯌꯨ, ꯑꯣꯖꯥꯒꯤ ꯁꯩꯔꯦꯡ ꯑꯃꯇꯪ ꯂꯧꯈꯠꯆꯒꯦ꯫ ꯃꯇꯝ ꯑꯗꯣ꯫ ꯀꯥꯏꯖꯈ꯭ꯔꯁꯅꯨ ꯃꯪ ꯄꯨꯝꯅꯃꯛ ꯑꯩꯒꯤ, ꯁꯥꯔꯝꯂꯒꯦ ꯃꯪ ꯃꯆꯦꯠꯁꯤꯡꯅ ꯃꯣꯡꯐꯝ ꯐꯨꯔꯥ꯫ ꯃꯪ ꯄꯨꯝꯅꯃꯛ ꯃꯥꯡꯈ꯭ꯔꯕ ꯄꯨꯟꯁꯤꯒꯤ ꯍꯛꯂꯕ ꯆꯩꯅꯥ, ꯃꯪ ꯑꯃꯠꯇ ꯃꯪꯕ ꯉꯝꯗ꯭ꯔꯕ ꯃꯍꯥꯛꯇꯅ ꯈꯪꯏ꯫ ꯂꯣꯏꯕ ꯈꯝꯕ ꯅꯥꯏꯗ꯭ꯔꯕ ꯁꯍꯥꯔꯥꯒꯤ ꯈꯣꯡꯆꯠ, ꯇꯠꯇꯅ ꯇꯝꯅꯈꯤꯕ ꯃꯪꯒꯤ ꯃꯤꯇ꯭ꯔꯪꯁꯤꯡ ꯑꯣꯏꯈꯤꯅꯤ ꯑꯩꯒꯤ ꯄꯨꯟꯁꯤꯒꯤ ꯈꯣꯡꯂꯣꯏ꯫ ꯀꯌꯥꯗ ꯊꯨꯝꯈꯤꯕ ꯃꯇꯝ ꯑꯗꯨ꯫ ꯄꯨꯟꯁꯤꯒꯤ ꯅꯨꯡꯁꯤꯕꯅ ꯍꯩꯖꯤꯜꯂꯕ ꯁꯩꯔꯦꯡ ꯉꯥꯛꯇ ꯑꯣꯏꯅ ꯇꯧꯏ꯫ ꯌꯦꯡꯕꯤꯌꯨ, ꯃꯤꯁꯤꯡꯒꯤ ꯃꯔꯛꯇ ꯄꯨꯛꯅꯤꯡ ꯊꯃꯣꯏ ꯇꯤꯟꯅꯔꯕꯗꯤ ꯍꯛꯆꯥꯡ ꯇꯣꯉꯥꯜꯂꯕꯁꯨ ꯊꯋꯥꯏꯗꯤ ꯅꯛꯅꯩ, ꯑꯃꯠꯇ ꯑꯣꯏꯅꯩ꯫ ꯑꯣꯖꯥꯅ ꯊꯥꯖꯕꯁꯦ ꯑꯗꯨꯛꯀꯤ ꯃꯇꯤꯛ ꯆꯦꯠꯅ ꯐꯥꯎꯏ, ꯃꯗꯨꯗꯤ ꯄꯨꯟꯁꯤꯒꯤ ꯃꯁꯤ ꯇꯖꯔꯕꯥꯅꯤ, ꯑꯦꯛꯁꯄꯔꯤꯌꯦꯟꯁꯅꯤ, ꯍꯛꯊꯦꯡꯅꯔꯕꯅꯤ꯫ ꯑꯣꯖꯥꯅ ꯍꯥꯏ, ꯄꯨꯟꯁꯤ ꯋꯥꯔꯤꯗ ꯍꯧꯈ꯭ꯔꯕ ꯃꯇꯝꯒꯤ ꯊꯧꯗꯣꯛ ꯃꯆꯥ ꯃꯆꯥ, ꯅꯪ ꯑꯃꯁꯨꯡ ꯑꯩꯒꯤ, ꯑꯩꯈꯣꯏ ꯑꯅꯤꯈꯛꯇꯒꯤ ꯏꯅꯧꯗ ꯅꯧꯈꯤꯕ ꯑꯩꯉꯣꯟꯗ ꯅꯪꯒꯤ ꯋꯥꯔꯤ, ꯇꯥꯅꯤꯡꯗꯨꯅꯇ ꯂꯩꯈꯤꯕ ꯅꯪꯅ ꯑꯩꯒꯤ ꯋꯥꯔꯤ, ꯋꯥꯍꯩ ꯑꯃꯇꯪ ꯋꯥꯠꯍꯧꯕꯗ ꯅꯪꯅ ꯑꯩꯅ ꯀꯌꯥꯗ ꯈꯣꯏꯔꯥꯡꯅꯈ꯭ꯔꯕ꯫ ꯑꯩꯒꯤ ꯄꯨꯟꯁꯤꯗ ꯇꯤꯟꯈꯤ ꯅꯪꯒꯤ ꯋꯥꯔꯤ, ꯅꯪꯒꯤ ꯄꯨꯟꯁꯤꯗ ꯇꯤꯟꯈꯤ ꯑꯩꯒꯤ ꯋꯥꯔꯤ꯫ ꯅꯪꯒꯤ ꯄꯨꯟꯁꯤ, ꯑꯩꯒꯤ ꯄꯨꯟꯁꯤ ꯑꯣꯏꯈꯤ ꯑꯃꯠꯇ, ꯇꯣꯔꯕꯥꯟ ꯑꯅꯤ ꯑꯣꯏꯈꯤ ꯑꯃꯠꯇ, ꯅꯤꯡꯁꯤꯡꯂꯨꯕꯗ ꯀꯌꯥꯗ ꯉꯛꯈ꯭ꯔꯕ꯫ ꯇꯁꯦꯡꯅ ꯍꯥꯏꯔꯕꯗ, ꯇꯦꯛ ꯅꯧꯔꯝꯕ ꯅꯍꯥ ꯑꯣꯏꯔꯤꯉꯩꯒꯤ ꯍꯛꯆꯥꯡꯅ ꯎꯟꯅ ꯈꯣꯏꯔꯛꯂꯕꯗ ꯑꯃꯁꯨꯡ ꯃꯨꯅ ꯐꯖꯔꯝꯕ ꯁꯝꯂꯥꯡꯅ ꯉꯧꯔꯛꯂꯕꯗ ꯑꯃꯁꯨꯡ ꯂꯩꯀꯥꯏ ꯈꯨꯟꯒꯤ ꯂꯩꯄꯥꯛꯀꯤ ꯑꯣꯏꯅ ꯈꯜꯂꯝꯕ ꯑꯁꯤ ꯑꯅꯥꯅ ꯏꯃꯨꯡꯃꯛꯇꯗ ꯏꯁꯥꯒꯤ ꯈꯣꯡꯂꯣꯏ ꯑꯣꯏꯔꯝꯂꯤꯕ, ꯅꯨꯡꯁꯤꯅ ꯍꯤꯡꯃꯤꯟꯅꯔꯝꯂꯤꯕ ꯏꯄꯨꯔꯣꯏꯕꯃꯛ ꯊꯥꯗꯣꯛꯇꯨꯅ ꯆꯠꯈꯤꯕꯗ ꯐꯪꯍꯧꯕ ꯑꯋꯥꯕ ꯆꯩꯅꯥ, ꯅꯨꯡꯁꯤꯕꯒꯤ ꯀꯥꯏꯅꯕꯒꯤ ꯈꯣꯟꯖꯦꯜ ꯃꯌꯥꯝ ꯑꯗꯨ ꯑꯣꯖꯥꯒꯤ ꯂꯥꯏꯔꯤꯛ ꯑꯁꯤꯗ ꯎꯕ ꯐꯪꯉꯤ꯫ ꯄꯤꯛꯈ꯭ꯔꯕ ꯑꯩꯒꯤ ꯍꯤꯅꯥꯎꯗ ꯑꯣꯖꯥꯅ ꯍꯥꯏꯖꯔꯛꯏ, ꯆꯠꯈ꯭ꯔꯤꯕ ꯃꯍꯥꯛꯇ ꯅꯠꯇꯅ ꯑꯩꯍꯥꯛꯁꯨ ꯅꯣꯡꯃꯗꯤ ꯂꯝꯕꯤꯗꯨꯗ ꯆꯠꯂꯒꯗꯕꯅꯤ꯫ ꯑꯃꯁꯨꯡ ꯑꯩ ꯀꯅꯥꯒꯤꯅꯣ? ꯑꯩ ꯃꯍꯥꯛꯀꯤꯅꯤ, ꯑꯁꯤꯕꯒꯤꯅꯤ, ꯑꯁꯤꯕꯒꯤ ꯃꯄꯨꯒꯤꯅꯤ꯫ ꯑꯣꯖꯥꯅ ꯍꯥꯏ, "ꯍꯦ ꯑꯁꯤꯕ, ꯑꯩ ꯑꯁꯦ ꯅꯪꯒꯤꯅꯤ, ꯁꯨꯞꯅꯇꯒꯤ ꯅꯪ ꯈꯛꯇꯒꯤꯅꯤ꯫ ꯅꯥꯟꯊꯣꯛꯐꯗ꯭ꯔꯕ ꯃꯇꯥꯡ ꯑꯃꯗ ꯐꯣꯡꯒꯅꯤ ꯀꯦꯀꯨ ꯅꯣꯡꯃ ꯁꯣꯏꯗꯅ꯫" ꯀꯔꯝꯕ ꯀꯦꯀꯨ? ꯑꯩ ꯑꯁꯤ ꯅꯍꯥꯛꯀꯤꯅꯤ ꯍꯥꯏꯕꯁꯦ ꯁꯣꯏꯗꯅ ꯃꯁꯤꯒꯤ ꯀꯦꯀꯨ ꯑꯁꯦ ꯐꯣꯡꯂꯒꯅꯤ ꯅꯣꯡꯃ꯫ ꯑꯗꯨꯒ ꯍꯥꯏꯔꯤꯕ ꯅꯣꯡꯃ ꯑꯗꯣ, ꯃꯤꯀꯨꯞ ꯑꯗꯣ ꯅꯥꯟꯊꯣꯛꯄ ꯈꯛ ꯌꯥꯔꯣꯏ꯫ ꯌꯦꯡꯉꯨ ꯄꯨꯟꯁꯤ ꯍꯥꯏꯕ ꯑꯃ ꯂꯩꯔꯤꯅꯦ ꯄꯥꯛꯂꯕ ꯏꯄꯥꯛ ꯑꯣꯏꯅ꯫ ꯃꯇꯥꯡ ꯑꯁꯤ ꯂꯥꯛꯄꯗꯅꯤ ꯂꯥꯏꯔꯤꯛ ꯐꯣꯡꯕꯗ, ꯂꯥꯏꯔꯤꯛ ꯃꯁꯛ ꯇꯥꯛꯄꯤ ꯑꯣꯖꯥꯗꯨꯅ ꯀꯞꯈꯤꯕꯗꯨ꯫ ꯑꯣꯖꯥꯅ ꯍꯥꯏꯈꯤ, ꯂꯥꯏꯔꯤꯛ ꯃꯁꯛ ꯇꯥꯛꯂꯤꯕꯤ ꯑꯣꯖꯥꯅ ꯍꯥꯏꯈꯤ, ꯑꯩꯈꯣꯏꯒꯤ ꯄꯨꯟꯁꯤ ꯑꯁꯦ ꯇꯦꯜꯂꯕ ꯃꯇꯝ ꯈꯔꯒꯤ ꯄꯔꯤꯡ ꯑꯁꯤ ꯈꯛꯇ ꯅꯠꯇꯅ ꯂꯣꯝꯕ ꯅꯥꯏꯗꯕ ꯑꯗꯨꯒꯨꯝꯕ ꯄꯨꯟꯁꯤ ꯑꯃꯁꯨ ꯂꯩꯔꯤ꯫ ꯑꯗꯨꯒꯨꯝꯕ ꯄꯨꯟꯁꯤ ꯑꯗꯨꯒꯤꯗꯃꯛꯇ ꯑꯩꯈꯣꯏꯒꯤ ꯄꯨꯟꯁꯤ ꯑꯁꯤ ꯁꯦꯝ ꯁꯥꯕꯅꯤ ꯑꯃꯁꯨꯡ ꯃꯗꯨꯒꯤ ꯄꯨꯟꯁꯤ ꯑꯗꯨꯒꯤ ꯃꯅꯨꯡꯗ ꯑꯩꯈꯣꯏꯅ ꯆꯠꯅꯅꯕ ꯑꯃꯁꯨꯡ ꯃꯗꯨꯗ ꯂꯥꯟꯁꯤꯟꯅꯕ ꯍꯣꯠꯅꯕꯅꯤ꯫ ꯃꯇꯥꯡ ꯑꯁꯤꯗꯅꯤ ꯂꯥꯏꯔꯤꯛ ꯃꯁꯛ ꯇꯥꯛꯄꯤ ꯑꯣꯖꯥꯗꯨꯅ ꯃꯁꯥꯒꯤ ꯏꯃꯣꯁꯅꯦꯜ, ꯃꯁꯥꯒꯤ ꯈꯨꯗꯨꯝꯗ ꯊꯝꯕ ꯉꯝꯈꯤꯗꯕꯗꯨ, ꯃꯌꯥꯝꯒꯤ ꯃꯃꯥꯡꯗ ꯐꯣꯡꯅ ꯀꯞꯂꯛꯈꯤꯕ ꯑꯗꯨ ꯌꯦꯡꯕꯤꯌꯨ꯫ ꯌꯦꯡꯉꯨ, ꯄꯨꯟꯁꯤ ꯑꯃ ꯂꯩꯔꯤꯅꯦ ꯄꯥꯛꯂꯕ ꯏꯄꯥꯛ ꯑꯣꯏꯅ, ꯅꯪ ꯑꯃꯁꯨꯡ ꯑꯩꯒꯤ ꯏꯔꯛꯇ ꯀꯌꯥꯗ ꯀꯟꯈ꯭ꯔꯕ ꯏꯊꯛ ꯏꯔꯩ, ꯀꯌꯥꯗ ꯀꯟꯈ꯭ꯔꯕ ꯏꯊꯛ ꯏꯔꯩ, ꯀꯌꯥꯗ ꯉꯥꯎꯈ꯭ꯔꯕ ꯏꯊꯛ ꯏꯄꯣꯝꯁꯤꯡ, ꯑꯗꯨꯒ ꯀꯌꯥꯗ ꯄꯤꯛꯈ꯭ꯔꯕ ꯑꯩꯒꯤ ꯍꯤꯅꯥꯎ꯫ ꯇꯥꯏꯕꯪꯄꯥꯟꯕꯒꯤ ꯑꯁꯨꯒꯨꯝꯕ ꯏꯊꯛ ꯏꯔꯩ, ꯃꯇꯝꯒꯤ ꯈꯣꯡꯆꯠ, ꯑꯁꯤ ꯑꯅꯥꯒꯤ ꯊꯧꯗꯣꯛ ꯋꯥꯊꯣꯛ ꯄꯨꯝꯅꯃꯛ ꯑꯁꯤꯒ ꯆꯥꯡꯗꯝꯅꯔꯨꯕꯗꯤ ꯑꯩꯒꯤ ꯄꯨꯟꯁꯤ, ꯑꯩꯒꯤ ꯍꯤꯅꯥꯎꯗꯤ ꯑꯣꯟꯊꯣꯛꯅ ꯄꯤꯛꯈ꯭ꯔꯦ꯫ ꯃꯤꯡꯆꯠꯀꯤ ꯎꯔꯣꯡ ꯑꯔꯦꯝꯕꯅꯤ꯫ ꯂꯟꯒꯤ ꯈꯥꯎꯖꯥꯎꯁꯨ ꯀꯩꯗꯧꯅꯒꯅꯤ? ꯇꯥꯏꯕꯪꯒꯤ ꯆꯦꯠꯂꯕ ꯅꯨꯡꯁꯤ ꯂꯤꯄꯨꯟ ꯄꯨꯝꯅꯃꯛ ꯃꯅꯥꯛ ꯌꯧꯕꯗ ꯄꯨꯝꯅꯃꯛ ꯑꯔꯦꯝꯕꯅꯤ꯫ ꯀꯔꯤꯕꯨ ꯑꯩꯈꯣꯏꯒ ꯂꯣꯏꯅꯒꯗꯒꯦ? ꯀꯔꯤꯕꯨ ꯑꯩꯈꯣꯏꯅ ꯄꯨꯗꯨꯅ ꯆꯠꯀꯗꯒꯦ? ꯁꯤꯔꯕ ꯃꯇꯨꯡꯗꯕꯨ ꯃꯤꯡꯆꯠꯀꯤ, ꯃꯥꯟ ꯁꯥꯟꯒꯤ ꯅꯠꯇ꯭ꯔꯒ ꯀꯔꯤꯒꯨꯝꯕ ꯑꯃꯒꯤ ꯀꯔꯤ ꯑꯔꯊ ꯂꯩꯔꯤꯕꯒꯦ? ꯑꯏꯕꯒꯤ ꯋꯥꯈꯜꯅꯤ ꯑꯃꯁꯨꯡ ꯋꯥꯍꯪꯅꯤ꯫ ꯀꯜꯂꯛꯅꯕ ꯂꯨꯅ ꯇꯧꯖꯔꯤꯕ ꯁꯥꯃꯨ ꯍꯛꯆꯥꯡ, ꯅꯍꯥ ꯑꯣꯏꯔꯤꯉꯩꯒꯤ ꯁꯨꯝꯍꯠꯄ, ꯄꯥꯡꯒꯜ ꯊꯧꯅꯥ ꯂꯧꯁꯤꯡ, ꯃꯇꯝꯒꯤ ꯏꯊꯛꯅ ꯆꯥꯝꯊꯣꯛꯈ꯭ꯔꯦꯅꯦ ꯅꯣꯡꯃ ꯅꯣꯡꯃ, ꯐꯤꯒꯥꯎ ꯊꯟꯅ ꯌꯣꯝꯖꯔꯛꯄ, ꯑꯋꯥ ꯅꯨꯡꯉꯥꯏꯒꯤ ꯅꯤꯡꯁꯥ ꯁꯣꯔ ꯄꯨꯝꯕ ꯇꯥꯛꯈ꯭ꯔꯒꯅꯤ ꯏꯊꯛꯀꯤ ꯀꯣꯡꯒꯣꯜ ꯑꯣꯏꯅ꯫ ꯌꯥꯏꯕꯤ ꯊꯋꯥꯏ ꯑꯁꯤ ꯈꯛꯇꯅꯤ ꯀꯠꯆꯒꯗꯕ ꯅꯀꯥꯗ ꯈꯨꯗꯣꯜ ꯑꯣꯏꯅ ꯑꯔꯣꯏꯕꯗ꯫ ꯑꯣꯛꯄꯤꯔꯝꯃꯨꯀꯣ ꯄꯥꯝꯕꯣꯝ ꯑꯅꯤ ꯇꯤꯡꯊꯣꯛꯇꯨꯅ, ꯑꯣꯛꯄꯤꯔꯝꯃꯨꯀꯣ, ꯑꯣꯛꯄꯤꯔꯝꯃꯨꯀꯣ ꯄꯥꯝꯕꯣꯝ ꯑꯅꯤ ꯇꯤꯡꯊꯣꯔꯛꯇꯨꯅ꯫ ꯀꯅꯥꯗ ꯍꯥꯏꯖꯕꯅꯣ? ꯑꯁꯤꯕꯒꯤ ꯂꯥꯏꯗ, ꯃꯄꯨ ꯏꯕꯨꯡꯉꯣꯗ꯫ ꯑꯩꯍꯥꯛ ꯂꯥꯛꯂꯒꯅꯤ, ꯑꯩꯍꯥꯛ ꯂꯥꯛꯇꯕ ꯌꯥꯔꯣꯏ꯫ ꯇꯥꯏꯕꯪꯅ ꯀꯜꯂꯛꯅꯔꯝꯕ, ꯏꯁꯥꯅ ꯄꯥꯝꯃꯨꯅ ꯊꯝꯖꯔꯝꯕ, ꯅꯍꯥ ꯑꯣꯏꯔꯤꯉꯩꯒꯤ ꯏꯁꯥꯒꯤ ꯐꯖꯕ, ꯏꯁꯥꯒꯤ ꯄꯥꯡꯒꯜ ꯊꯧꯅꯥ ꯄꯨꯝꯅꯃꯛ ꯆꯍꯤꯅ ꯌꯥꯝꯁꯤꯜꯂꯛꯄꯗ, ꯎꯟꯅ ꯈꯨꯏꯔꯛꯄꯗ, ꯁꯝꯂꯥꯡꯅ ꯉꯧꯔꯛꯄꯗ, ꯑꯁꯤ ꯑꯆꯪꯅ ꯏꯃꯨꯡꯃꯛꯇꯗ ꯊꯣꯛꯂꯛꯄꯗ ꯈꯜꯂꯛꯏ, ꯌꯥꯏꯕꯤ ꯊꯋꯥꯏ ꯑꯁꯤ ꯈꯛꯇꯅꯤ ꯀꯠꯆꯒꯗꯕ ꯅꯀꯥꯗ꯫ ꯄꯨꯝꯅꯃꯛ ꯂꯩꯍꯧꯔꯒꯅꯤ, ꯈꯨꯗꯣꯜ ꯍꯥꯏꯕꯕꯨ ꯃꯁꯤ ꯈꯛꯇꯅꯤ꯫ ꯑꯗꯨꯅ ꯑꯁꯤꯕꯒꯤ ꯃꯄꯨꯗ ꯆꯪꯖꯩ, ꯑꯣꯛꯄꯤꯔꯝꯃꯨꯀꯣ ꯄꯥꯝꯕꯣꯝ ꯑꯅꯤ ꯇꯤꯡꯊꯣꯛꯇꯨꯅ꯫ ꯑꯣꯖꯥꯒꯤ ꯉꯝꯈꯩ ꯍꯥꯏꯕ ꯁꯩꯔꯦꯡ ꯑꯁꯤꯁꯨ ꯑꯣꯟꯊꯣꯛꯅ ꯐꯖꯩ, ꯑꯃꯁꯨꯡ ꯃꯁꯤꯁꯨ ꯑꯁꯤꯕꯒꯤ, ꯍꯥꯏꯕꯗꯤ ꯑꯍꯤꯡꯕꯒꯤ ꯈꯣꯡꯆꯠ ꯑꯁꯤꯅ ꯂꯣꯏꯔꯛꯄ ꯑꯃꯁꯨꯡ ꯑꯁꯤ ꯂꯝꯂꯦꯟꯗ ꯅꯛꯁꯤꯜꯂꯛꯄ, ꯃꯗꯨꯒꯤ ꯕꯣꯔꯗꯔ ꯂꯦꯞꯄꯛꯄ ꯃꯇꯝꯗ ꯑꯣꯖꯥꯒꯤ ꯏꯃꯥꯖꯤꯅꯦꯁꯟꯗ ꯑꯁꯨꯝꯅ ꯍꯥꯏ, ꯃꯗꯨꯗ ꯕꯣꯔꯗ ꯑꯃ ꯊꯦꯠꯂꯝꯃꯤ, ꯅꯣꯇꯤꯁ ꯑꯃ ꯊꯦꯠꯂꯝꯃꯤ, ꯃꯗꯨꯗ ꯑꯁꯨꯝꯅ ꯏꯔꯤ: "ꯀꯔꯤꯃꯠꯇ ꯄꯨꯈꯤꯅꯨ ꯅꯤꯡꯁꯤꯡꯕ ꯅꯠꯇꯅ, ꯀꯔꯤ ꯑꯃꯠꯇ ꯊꯝꯂꯝꯒꯅꯨ ꯈꯣꯡꯒꯨꯜ ꯅꯠꯇꯅ꯫" ꯀꯌꯥꯗ ꯐꯖꯈ꯭ꯔꯕ ꯄꯔꯦꯡꯁꯤꯡꯅꯣ! "ꯀꯔꯤ ꯑꯃꯠꯇ ꯄꯨꯈꯤꯅꯨ ꯅꯤꯡꯁꯤꯡꯕ ꯅꯠꯇꯅ, ꯀꯔꯤ ꯑꯃꯠꯇ ꯊꯝꯂꯝꯒꯅꯨ ꯈꯣꯡꯒꯨꯜ ꯅꯠꯇꯅ꯫" ꯋꯥ, ꯋꯥ꯫ ꯑꯩꯅ ꯉꯛꯈꯤ, ꯌꯥꯝꯅ ꯉꯛꯈꯤ꯫ ꯃꯄꯣꯛ ꯑꯁꯤꯒꯤ ꯑꯔꯣꯏꯕ ꯈꯣꯡꯆꯠꯇ ꯅꯣꯡꯃ ꯊꯨꯡꯂꯨꯒꯗꯕ ꯉꯝꯈꯩ ꯑꯃ, ꯑꯁꯤꯕ ꯑꯃꯗꯤ ꯑꯆꯪꯕ ꯑꯅꯤꯒꯤ ꯂꯝꯈꯩ, ꯑꯩꯒꯤꯅꯤ ꯍꯥꯏꯕ ꯆꯦꯠꯅ ꯆꯥꯟꯅ ꯊꯝꯖꯕ ꯇꯥꯏꯕꯪꯒꯤ ꯑꯣꯏꯕ ꯄꯨꯝꯅꯃꯛ ꯊꯝꯂꯝꯂꯒꯗ꯭ꯔꯥ? ꯅꯤꯡꯁꯤꯡꯕꯁꯨ, ꯑꯩꯒꯤ ꯅꯨꯡꯁꯤꯕꯁꯨ ꯄꯨꯟꯁꯤꯒꯤ ꯄꯨꯝꯅꯃꯛ ꯑꯗꯨ ꯊꯝꯂꯝꯂꯒꯗ꯭ꯔꯥ? ꯈꯣꯡꯆꯠ ꯑꯃꯒꯤ ꯑꯔꯣꯏꯕ ꯉꯝꯈꯩ ꯑꯃ, ꯌꯥꯏꯕꯤ ꯊꯋꯥꯏ ꯑꯁꯤꯈꯛ ꯅꯠꯇꯅ ꯂꯣꯏꯅꯃꯛ ꯊꯝꯂꯝꯒꯗꯕ ꯉꯝꯈꯩ ꯑꯃ, ꯂꯀꯥꯅꯨꯡꯗ ꯆꯦꯠꯅ ꯆꯥꯅ ꯂꯣꯠꯂꯤꯕ ꯅꯤꯡꯁꯤꯡꯕ ꯄꯨꯝꯕ ꯑꯁꯤꯁꯨ ꯄꯨꯗꯨꯅ ꯆꯠꯄ ꯐꯪꯒꯗ꯭ꯔꯥ? ꯄꯨꯟꯁꯤꯒꯤ ꯑꯔꯊꯕꯨ ꯀꯔꯤꯅꯣ? ꯄꯨꯟꯁꯤꯒꯤ ꯅꯨꯡꯁꯤꯕꯕꯨ ꯀꯔꯤꯅꯣ? ꯍꯧꯈꯤꯕꯕꯨ ꯅꯤꯡꯁꯤꯡꯕ ꯑꯃꯁꯨꯡ ꯃꯗꯨꯒꯤ ꯅꯨꯡꯁꯤꯕꯒꯤ ꯈꯨꯗꯣꯜ ꯑꯗꯨ ꯅꯠꯇꯕꯔꯥ? ꯅꯤꯡꯁꯤꯕ ꯑꯗꯨ ꯅꯠꯇꯕꯔꯥ? ꯃꯗꯨꯁꯨ ꯊꯝꯂꯝꯕ ꯇꯥꯕꯔꯥ? ꯑꯆꯪꯕ ꯉꯝꯈꯩ ꯑꯁꯤꯒꯤ ꯑꯁꯣꯝ ꯋꯥꯡꯃꯗ, ꯑꯁꯤꯕꯒꯤ ꯂꯝꯗꯝ, ꯈꯝꯅꯨꯡ ꯁꯋꯥꯡꯒꯤ ꯂꯝꯗꯝꯗ꯫ ꯇꯁꯦꯡꯅ ꯍꯥꯏꯔꯕꯗ, ꯑꯣꯖꯥꯒꯤ ꯁꯩꯔꯦꯡꯁꯤꯡ ꯑꯁꯤ ꯄꯨꯟꯁꯤꯒꯤ ꯃꯃꯩ ꯇꯥꯔꯛꯄꯒꯤ, ꯄꯨꯟꯁꯤꯒꯤ ꯅꯨꯡꯁꯤꯕꯅ ꯌꯣꯝꯂꯕ ꯑꯃꯁꯨꯡ ꯄꯨꯟꯁꯤꯒꯤ ꯑꯔꯊ ꯊꯤꯕꯒꯤ ꯑꯃꯁꯨꯡ ꯄꯨꯟꯁꯤꯒꯤ ꯃꯃꯜ ꯂꯦꯞꯅꯕ ꯍꯣꯠꯅꯕꯒꯤ ꯁꯩꯔꯦꯡꯁꯤꯡꯅꯤ꯫